ꯄꯥꯎꯆꯦꯗ ꯌꯨꯝꯐꯝ ꯑꯣꯏꯕ ꯃꯔꯨꯑꯣꯏꯕ ꯄꯥꯎ ꯈꯔ ꯑꯞꯗꯦꯠ ꯇꯧꯖꯔꯤ꯫ ꯀꯨꯀꯤ ꯇꯥꯕ ꯃꯐꯝꯗ ꯄꯣꯄꯤ ꯊꯥꯕꯗ ꯂꯩꯉꯥꯛꯅ ꯃꯤꯠꯌꯦꯡ ꯆꯪꯈꯤꯗ꯭ꯔꯦ꯫ ꯃꯥꯂꯦꯝꯗ ꯈ꯭ꯋꯥꯏꯗꯒꯤ ꯌꯥꯝꯅ ꯄꯣꯄꯤ ꯊꯥꯕ ꯂꯩꯕꯥꯛ ꯃ꯭ꯌꯥꯟꯃꯥꯔꯅ ꯑꯣꯏꯔꯦ꯫ ꯃꯅꯤꯄꯨꯔꯒꯤ ꯀꯨꯀꯤꯅ ꯅꯝꯅ ꯇꯥꯕ ꯃꯐꯝꯁꯤꯡꯗ ꯍꯧꯖꯤꯛꯁꯨ ꯄꯥꯛ ꯁꯟꯅ ꯄꯣꯄꯤ ꯊꯥꯕꯒꯤ ꯋꯥꯀꯠ ꯑꯃꯗꯤ ꯒꯚꯔꯟꯃꯦꯟꯠꯀꯤ ꯔꯦꯀꯣꯔꯗ ꯐꯥꯎꯕ ꯂꯩꯔꯕꯁꯨ, ꯂꯩꯕꯥꯛꯀꯤ ꯏꯔꯥꯡ ꯑꯁꯤꯅ ꯃꯔꯝ ꯑꯣꯏꯔꯒ ꯂꯩꯉꯥꯛꯅ ꯃꯤꯠꯌꯦꯡ ꯆꯪꯕ ꯉꯝꯕꯒꯤ ꯐꯤꯕꯝꯗ ꯂꯩꯇ꯭ꯔꯦ꯫ ꯑꯁꯤꯒꯨꯝꯕ ꯆꯩꯔꯛ ꯑꯁꯤꯗ ꯃꯥꯂꯦꯝꯗ ꯄꯣꯄꯤ ꯄꯥꯝꯕꯤ ꯈ꯭ꯋꯥꯏꯗꯒꯤ ꯌꯥꯝꯅ ꯊꯥꯕ ꯂꯩꯕꯥꯛ ꯑꯁꯤ ꯃꯇꯝ ꯁꯥꯡꯅ ꯑꯐꯒꯥꯅꯤꯁꯇꯥꯟ ꯑꯣꯏꯗꯨꯅ ꯂꯥꯛꯈꯤꯕ ꯑꯗꯨ ꯆꯠꯂꯤꯕ ꯆꯍꯤ ꯑꯁꯤꯗꯒꯤ ꯃ꯭ꯌꯥꯟꯃꯥꯔꯅ ꯄꯣꯄꯤ ꯊꯥꯕꯒꯤ ꯆꯥꯡ ꯍꯦꯟꯒꯠꯈꯤꯗꯨꯅ ꯃꯥꯂꯦꯝꯗ ꯄꯣꯄꯤ ꯈ꯭ꯋꯥꯏꯗꯒꯤ ꯌꯥꯝꯅ ꯊꯥꯕ ꯂꯩꯕꯥꯛ ꯑꯁꯤ ꯃ꯭ꯌꯥꯟꯃꯥꯔꯅ ꯑꯣꯏꯈ꯭ꯔꯦ ꯍꯥꯏꯅ ꯌꯨꯅꯥꯏꯇꯦꯗ ꯅꯦꯁꯟꯁ, UNꯒꯤ ꯔꯤꯄꯣꯔꯠꯅ ꯍꯥꯏꯔꯤ꯫ ꯃꯁꯤꯅ ꯃꯅꯤꯄꯨꯔ ꯑꯃꯗꯤ ꯃꯤꯖꯣꯔꯥꯝꯅꯆꯤꯡꯕ ꯃ꯭ꯌꯥꯟꯃꯥꯔꯒ ꯂꯣꯟꯅꯔꯤꯕ ꯂꯝꯁꯤꯡ ꯑꯁꯤꯗꯁꯨ ꯗ꯭ꯔꯒꯀꯤ ꯑꯆꯧꯕ ꯁꯥꯐꯨ ꯑꯃꯗꯤ ꯄꯤꯔꯛꯀꯅꯤ ꯍꯥꯏꯅ ꯄꯥꯅꯔꯤ꯫ United Nations Office for Drugs and Crime, UNODCꯅ ꯐꯣꯡꯕ ꯔꯤꯄꯣꯔꯠꯀꯤ ꯃꯇꯨꯡ ꯏꯟꯅ, ꯀꯨꯝꯖꯥ 2022-23 ꯑꯁꯤ ꯈꯛꯇꯗ ꯃ꯭ꯌꯥꯟꯃꯥꯔꯅ ꯑꯣꯄꯤꯌꯝ ꯃꯦꯇ꯭ꯔꯤꯛ ꯇꯟ 1080 ꯄꯨꯊꯣꯛꯈꯤ꯫ ꯂꯣꯏꯅꯅ ꯆꯍꯤ ꯑꯁꯤꯗ ꯑꯐꯒꯥꯅꯤꯁꯇꯥꯟꯒꯤ ꯑꯣꯏꯅꯗꯤ ꯁꯨꯞꯅꯇꯒꯤ ꯇꯟ 330 ꯔꯣꯝꯇꯃꯛ ꯄꯨꯊꯣꯛꯈꯤ꯫ ꯃꯁꯤ ꯑꯐꯒꯥꯅꯤꯁꯇꯥꯟꯗ ꯇꯥꯂꯤꯕꯥꯟꯅ ꯄꯣꯄꯤ ꯊꯥꯕ ꯊꯤꯡꯈꯤꯕꯗꯒꯤ ꯍꯟꯊꯈꯤꯕꯅꯤ ꯍꯥꯏꯔꯤ꯫ ꯑꯦꯖꯦꯟꯁꯤꯒꯤ ꯄꯥꯎ ꯑꯁꯤꯅ ꯃꯈꯥ ꯇꯥꯅ ꯍꯥꯏ, ꯒꯣꯜꯗꯟ ꯇ꯭ꯔꯥꯏꯡꯒꯜ ꯍꯥꯏꯔꯒ ꯈꯪꯅꯕ ꯃ꯭ꯌꯥꯟꯃꯥꯔ, ꯂꯥꯑꯣꯁ ꯑꯃꯁꯨꯡ ꯊꯥꯏꯂꯦꯟꯒꯤ ꯂꯣꯟꯅꯕ ꯉꯝꯈꯩꯒꯤ ꯁꯔꯨꯛꯁꯤꯡ ꯑꯁꯤꯗ ꯃꯌꯥꯏ ꯀꯥꯕ ꯗ꯭ꯔꯒꯁꯤꯡꯒꯤ ꯂꯂꯣꯟ ꯏꯇꯤꯛꯀꯤ ꯊꯕꯛ ꯑꯉꯛꯄ ꯐꯪꯅ ꯆꯠꯊꯔꯤꯕꯅꯤ꯫ ꯃꯁꯤꯗ ꯂꯂꯣꯟ ꯏꯇꯤꯛ ꯇꯧꯕ ꯈꯛꯇ ꯅꯠꯇꯅ ꯄꯣꯄꯤ ꯊꯥꯕ ꯑꯃꯗꯤ ꯗ꯭ꯔꯒ ꯁꯨꯡꯕꯒꯤ ꯊꯕꯛꯁꯨ ꯆꯠꯊꯔꯤ꯫ ꯃꯔꯨꯑꯣꯏꯅ ꯃꯐꯝ ꯑꯁꯤꯗ ꯃꯦꯊꯥꯝꯐꯦꯇꯥꯃꯥꯏꯟ ꯑꯃꯗꯤ ꯑꯣꯄꯤꯌꯝꯅꯆꯤꯡꯕ ꯗ꯭ꯔꯒꯁꯤꯡ ꯃꯔꯥꯡ ꯀꯥꯏꯅ ꯄꯨꯊꯣꯛꯂꯤ꯫ ꯔꯤꯄꯣꯔꯠ ꯑꯁꯤꯒꯤ ꯃꯇꯨꯡ ꯏꯟꯅ ꯃ꯭ꯌꯥꯟꯃꯥꯔꯗ ꯑꯣꯄꯤꯌꯝ ꯄꯨꯊꯣꯛꯄ ꯑꯁꯤꯗꯒꯤ ꯆꯍꯤ ꯑꯃꯗ US dollar billion 1ꯗꯒꯤ 2.4 ꯐꯥꯎꯕ ꯏꯟꯀꯝ ꯂꯥꯛꯈꯤ ꯍꯥꯏꯔꯤ꯫ ꯃꯔꯛ ꯑꯁꯤꯗ ꯈꯪꯍꯟꯖꯕ ꯑꯃꯈꯛ, ꯃꯅꯤꯄꯨꯔ ꯂꯣꯀꯦꯜ ꯅ꯭ꯌꯨꯁ ꯆꯦꯅꯦꯜ ꯑꯁꯤ ꯁ꯭ꯇ꯭ꯔꯥꯏꯛ ꯂꯥꯛꯄ ꯃꯔꯝꯅ ꯄꯥꯎ ꯍꯥꯞꯆꯔꯛꯂꯔꯣꯏ꯫ ꯂꯣꯏꯅꯅ ꯌꯨꯇ꯭ꯌꯨꯕꯅ ꯆꯦꯅꯦꯜ ꯑꯁꯤ ꯗꯤꯂꯤꯠ ꯇꯧꯕꯒꯤ ꯆꯥꯡꯁꯨ ꯌꯥꯝꯅ ꯋꯥꯡꯅ ꯂꯩꯔꯦ꯫ ꯑꯗꯨꯅ ꯅꯨꯡꯇꯤꯒꯤ ꯐꯣꯡꯕ ꯄꯥꯎꯆꯦꯗꯒꯤ ꯄꯥꯊꯣꯛꯇꯨꯅ ꯇꯥꯍꯟꯖꯔꯤꯕ ꯃꯔꯨꯑꯣꯏꯕ ꯄꯥꯎꯁꯤꯡ ꯑꯁꯤꯕꯨ ꯍꯥꯟꯅꯗꯒꯤ ꯏꯟꯇꯔꯦꯁ ꯂꯩꯅ ꯇꯥꯕꯤꯔꯤꯕ ꯄꯨꯝꯅꯃꯛꯅ ꯃꯈꯥ ꯇꯥꯅ ꯇꯥꯕ ꯐꯪꯅꯅꯕꯒꯤꯗꯃꯛꯇ ꯗꯤꯁꯀ꯭ꯔꯤꯞꯁꯟꯗ ꯄꯤꯖꯔꯤꯕ ꯑꯩꯈꯣꯏꯒꯤ ꯑꯅꯤꯁꯨꯕ ꯃꯅꯤꯄꯨꯔ ꯅ꯭ꯌꯨꯁ ꯆꯦꯅꯦꯜꯒꯤ ꯂꯤꯡꯛ ꯑꯗꯨꯗ ꯆꯪꯂꯒ ꯌꯦꯡꯕꯤꯗꯨꯅ ꯁꯕꯁꯀ꯭ꯔꯥꯏꯕ ꯇꯧꯕꯤꯔꯝꯃꯨ꯫ ꯂꯣꯏꯅꯅ ꯑꯅꯤꯁꯨꯕ ꯃꯅꯤꯄꯨꯔ ꯅ꯭ꯌꯨꯁ ꯆꯦꯅꯦꯜ ꯑꯁꯤꯕꯨ ꯍꯥꯟꯅꯒꯨꯝꯅ ꯄꯨꯝꯅꯃꯛꯅ ꯁꯄꯣꯔꯠ ꯇꯧꯕꯤꯌꯨ ꯍꯥꯏꯕ ꯋꯥꯐꯝ ꯊꯝꯖꯔꯤ꯫ ꯃꯈꯥ ꯇꯥꯔꯛꯄ ꯑꯇꯣꯞꯄ ꯄꯥꯎꯗ, ꯀꯨꯀꯤꯁꯤꯡꯒꯤ ꯃꯊꯛꯇ ꯅꯥꯒꯥꯁꯤꯡꯅ ꯑꯀꯟꯕ ꯋꯥꯐꯝ ꯊꯝꯈ꯭ꯔꯦ꯫ ꯍꯥꯏꯋꯦꯗ ꯆꯦꯛ ꯇꯧꯕꯒꯤ ꯐꯤꯔꯦꯞ ꯍꯟꯗꯣꯛꯇ꯭ꯔꯕꯗꯤ ꯀꯨꯀꯤ ꯑꯃꯠꯇ ꯅꯥꯒꯥ ꯑꯦꯔꯤꯌꯥꯗ ꯆꯪꯕ ꯌꯥꯔꯣꯏ, NPO꯫ National highway number 2 Imphal Dimapur ꯂꯝꯕꯤꯗ ꯂꯥꯛꯄ ꯒꯥꯔꯤ ꯈꯨꯗꯤꯡꯃꯛ ꯆꯦꯛ ꯇꯧꯒꯦ ꯍꯥꯏꯅ ꯀꯃꯤꯇꯤ ꯑꯣꯟ ꯇ꯭ꯔꯥꯏꯕꯦꯜ ꯌꯨꯅꯤꯇꯤ, ꯀꯣꯇꯨꯅ ꯍꯥꯏꯔꯛꯈꯤꯕ ꯋꯥꯐꯝ ꯑꯗꯨ ꯌꯥꯕ ꯉꯝꯂꯣꯏ꯫ ꯒꯥꯔꯤ ꯆꯦꯛ ꯇꯧꯕꯒꯤ ꯐꯤꯔꯦꯞ ꯍꯟꯗꯣꯛꯇ꯭ꯔꯤꯕ ꯐꯥꯎꯕ ꯀꯨꯀꯤ ꯐꯨꯔꯨꯞꯀꯤ ꯃꯤꯑꯣꯏ ꯑꯃꯠꯇ ꯅꯥꯒꯥ ꯑꯦꯔꯤꯌꯥꯗ ꯆꯪꯂꯛꯀꯅꯨ ꯍꯥꯏꯅ ꯅꯥꯒꯥ ꯄꯤꯄꯜꯁ ꯑꯣꯔꯒꯅꯥꯏꯖꯦꯁꯟ, NPOꯅ ꯐꯣꯡꯗꯣꯛꯈ꯭ꯔꯦ꯫ NPO ꯁꯦꯅꯥꯄꯇꯤꯒꯤ ꯄ꯭ꯔꯦꯁꯤꯗꯦꯟꯠ ꯁꯣꯂꯣꯃꯣꯟ ꯑꯦꯔꯣꯅ ꯀꯣꯇꯨꯒꯤ ꯆꯦꯌꯔꯃꯦꯟꯗ ꯊꯥꯕ ꯑꯏꯕ ꯆꯦꯔꯣꯜ ꯑꯃꯅ ꯍꯥꯏ, ꯅꯦꯁꯅꯦꯜ ꯍꯥꯏꯋꯦ ꯅꯝꯕꯔ 2ꯗ ꯂꯥꯛꯄ ꯒꯥꯔꯤ ꯈꯨꯗꯤꯡꯃꯛ ꯆꯦꯛ ꯇꯧꯒꯦ ꯍꯥꯏꯅ ꯀꯣꯇꯨꯅ ꯊꯥ ꯑꯁꯤꯒꯤ 11ꯗ ꯊꯥꯔꯛꯈꯤꯕ ꯑꯏꯕ ꯆꯦꯔꯣꯜ ꯑꯗꯨ ꯐꯪꯂꯦ꯫ ꯑꯗꯨꯕꯨ ꯀꯣꯇꯨꯅ ꯂꯧꯔꯤꯕ ꯐꯤꯔꯦꯞ ꯑꯁꯤ ꯌꯥꯝꯅ ꯃꯔꯝ ꯆꯥꯗꯕ ꯑꯃꯗꯤ ꯆꯠꯊꯣꯛ ꯆꯠꯁꯤꯟ ꯇꯧꯔꯤꯕ ꯃꯤꯆꯝ ꯃꯤꯌꯥꯝ, ꯃꯔꯨꯑꯣꯏꯅ ꯅꯥꯒꯥꯁꯤꯡꯗ ꯆꯥꯎꯅ ꯑꯄꯟꯕ ꯊꯣꯛꯍꯟꯒꯗꯕ ꯐꯤꯔꯦꯞꯅꯤ꯫ ꯃꯩꯇꯩ ꯑꯃꯗꯤ ꯀꯨꯀꯤ ꯑꯅꯤꯒꯤ ꯃꯔꯛꯇ ꯊꯣꯛꯂꯤꯕ ꯋꯥꯊꯣꯛ ꯑꯁꯤ ꯍꯧꯈꯤꯕ ꯃꯦ ꯊꯥꯗ ꯍꯧꯔꯛꯄꯗꯒꯤ ꯅꯥꯒꯥꯁꯤꯡ ꯑꯁꯤ ꯅꯥꯀꯜ ꯑꯅꯤꯃꯛꯇꯗ ꯌꯥꯎꯁꯤꯟꯗꯅ ꯑꯃꯗꯤ ꯇꯪꯗꯨ ꯂꯩꯇꯥꯕ ꯄꯨꯔꯛꯅꯕꯗ ꯍꯣꯠꯅꯗꯨꯅ ꯂꯥꯛꯈꯤꯕꯅꯤ꯫ ꯃꯔꯝ ꯑꯁꯤꯅ ꯅꯦꯁꯅꯦꯜ ꯍꯥꯏꯋꯦꯗ ꯂꯥꯛꯄ ꯒꯥꯔꯤ ꯈꯨꯗꯤꯡꯃꯛ ꯆꯦꯛ ꯇꯧꯕꯒꯤ ꯐꯤꯔꯦꯞ ꯑꯁꯤ ꯈꯨꯗꯛꯇ ꯍꯟꯗꯣꯛꯀꯗꯕꯅꯤ꯫ ꯃꯗꯨ ꯅꯠꯇ꯭ꯔꯕꯗꯤ ꯃꯗꯨꯗꯒꯤ ꯊꯣꯔꯛꯄ ꯄꯥꯝꯗꯕ ꯊꯧꯗꯣꯛ ꯋꯥꯊꯣꯛꯁꯤꯡ ꯑꯗꯨꯒꯤ ꯇꯦꯛꯆꯥꯛ ꯑꯃꯠꯇ NPOꯅ ꯄꯨꯕ ꯉꯝꯂꯣꯏ꯫ ꯂꯣꯏꯅꯅ ꯀꯣꯇꯨꯅ ꯒꯥꯔꯤ ꯆꯦꯛ ꯇꯧꯕꯒꯤ ꯐꯤꯔꯦꯞ ꯑꯁꯤ ꯍꯟꯗꯣꯛꯇ꯭ꯔꯤꯕ ꯐꯥꯎꯕꯗꯤ ꯄꯥꯝꯗꯕ ꯊꯧꯗꯣꯛꯁꯤꯡ ꯊꯣꯛꯇꯅꯕ ꯅꯥꯒꯥ ꯑꯦꯔꯤꯌꯥꯗ ꯀꯨꯀꯤ ꯖꯧ ꯐꯨꯔꯨꯞꯀꯤ ꯃꯤꯑꯣꯏ ꯑꯃꯠꯇ ꯆꯪꯂꯛꯀꯅꯨ ꯍꯥꯏꯔꯤ꯫ ꯎꯈ꯭ꯔꯨꯜꯗ ꯕꯣꯝ ꯄꯣꯈꯥꯏꯕꯗ ꯃꯩꯇꯩ ꯃꯆꯥ ꯑꯃ ꯁꯤꯔꯦ꯫ ꯎꯈ꯭ꯔꯨꯜ ꯇꯥꯎꯟꯗꯒꯤ ꯃꯃꯥꯡꯂꯣꯝꯗ ꯀꯤꯂꯣꯃꯤꯇꯔ 2ꯔꯣꯝ ꯆꯠꯂꯒ ꯂꯩꯕ ꯍꯤꯟꯗꯨꯁꯤꯡꯒꯤ ꯄꯣꯠꯂꯣꯏꯐꯝ ꯑꯣꯏꯕ ꯈꯣꯡꯍꯥꯡ ꯉꯥꯍꯥꯏ ꯍꯥꯏꯔꯤꯕ ꯂꯝꯍꯥꯡꯗ ꯉꯔꯥꯡ ꯅꯨꯃꯤꯗꯥꯡ ꯕꯣꯝ ꯄꯣꯈꯥꯏꯕꯗ ꯃꯩꯇꯩ ꯑꯃ ꯁꯤꯔꯦ꯫ ꯄꯨꯂꯤꯁꯇꯒꯤ ꯐꯪꯕ ꯄꯥꯎꯅ ꯍꯥꯏ, ꯂꯩꯈꯤꯗ꯭ꯔꯕ ꯃꯤꯑꯣꯏꯗꯨꯒꯤ ꯃꯃꯤꯡ ꯔꯥꯖꯦꯁ ꯀꯣꯟꯁꯝ, ꯆꯍꯤ 60, ꯑꯄꯣꯛꯄ ꯆꯥꯎꯕ ꯀꯧꯏ꯫ ꯃꯍꯥꯛ ꯏꯝꯐꯥꯜ ꯏꯁꯀꯤ ꯂꯩꯇꯥꯟꯄꯣꯛꯄꯤ ꯄꯨꯈꯥꯎꯗꯒꯤꯅꯤ꯫ ꯍꯧꯖꯤꯛꯅ ꯎꯈ꯭ꯔꯨꯜꯒꯤ ꯈꯥꯌꯥꯆꯥ ꯚꯤꯂꯦꯖꯀꯤ ꯁꯥꯟꯗꯣꯛꯄ ꯌꯨꯝ ꯑꯃꯗ ꯑꯋꯥꯏꯃꯜ ꯄꯤꯔꯒ ꯂꯩꯕꯅꯤ꯫ ꯃꯍꯥꯛ ꯎꯈ꯭ꯔꯨꯜꯗ ꯂꯩꯔꯛꯄ ꯆꯍꯤ 25ꯔꯣꯝ ꯁꯨꯔꯦ꯫ ꯎꯈ꯭ꯔꯨꯜꯗ ꯂꯩꯕ ꯃꯩꯇꯩ ꯕꯦꯞꯇꯤꯁꯇ ꯃꯤꯁꯅꯔꯤ ꯑꯃꯗꯤ ꯃꯦꯝꯕꯔ ꯑꯣꯏꯅ ꯊꯕꯛ ꯇꯧꯕꯅꯤ꯫ ꯄꯥꯎ ꯑꯁꯤꯅ ꯃꯈꯥ ꯇꯥꯅ ꯍꯥꯏ, ꯃꯤꯑꯣꯏ ꯑꯁꯤꯅ ꯇꯥꯗꯨꯅ ꯂꯩꯕ ꯑꯗꯨ ꯃꯤꯌꯥꯝꯅ ꯉꯁꯤ ꯑꯌꯨꯛ ꯄꯨꯡ 8:30ꯔꯣꯝ ꯇꯥꯕ ꯃꯇꯝꯗ ꯊꯦꯡꯅꯔꯛꯈꯤꯕꯅꯤ꯫ ꯅꯥꯀꯜ ꯑꯃꯔꯣꯝꯗ ꯃꯣꯔꯦ ꯂꯝꯕꯤꯗ ꯃꯁꯤꯡ ꯌꯥꯝꯂꯕ ꯕꯣꯝ ꯐꯨꯝꯂꯝꯂꯦ꯫ ꯁꯦꯀ꯭ꯌꯨꯔꯤꯇꯤꯁꯤꯡꯅ ꯑꯦꯇꯦꯛ ꯇꯧꯅꯅꯕ ꯑꯣꯏꯒꯅꯤ ꯆꯤꯡꯅꯕ ꯁꯛꯇꯤ ꯂꯩꯔꯕ, ꯁꯦꯀ꯭ꯌꯨꯔꯤꯇꯤꯁꯤꯡꯗ ꯑꯦꯇꯦꯛ ꯇꯧꯅꯕ ꯑꯣꯏꯒꯅꯤ ꯆꯤꯡꯅꯕ ꯁꯛꯇꯤ ꯂꯩꯔꯕ ꯌꯥꯝꯂꯕ ꯕꯣꯝꯁꯤꯡ ꯇꯦꯡꯅꯧꯄꯜ ꯗꯤꯁꯇ꯭ꯔꯤꯛꯀꯤ ꯁꯤꯟꯍꯥꯝ ꯑꯃꯗꯤ ꯕꯣꯡꯒꯤꯌꯥꯒꯤ ꯏꯟꯗꯣ ꯃ꯭ꯌꯥꯟꯃꯥꯔ ꯅꯦꯁꯅꯦꯜ ꯍꯥꯏꯋꯦꯒꯤ ꯂꯝꯕꯤ ꯅꯥꯀꯟꯗ ꯄ꯭ꯂꯥꯟ ꯇꯧꯗꯨꯅ ꯊꯝꯂꯝꯕ ꯁꯛꯇꯤ ꯂꯩꯔꯕ ꯕꯣꯝ ꯊꯦꯡꯅꯔꯛꯄꯗꯒꯤ ꯁꯣꯏꯗ ꯉꯥꯝꯗꯅ ꯂꯧꯊꯣꯛꯍꯧꯔꯦ꯫ ꯄꯨꯂꯤꯁꯇꯒꯤ ꯐꯪꯕ ꯄꯥꯎꯅ ꯍꯥꯏ, ꯂꯝꯕꯤ ꯑꯗꯨꯗ ꯃꯍꯧꯁꯥꯒꯨꯝ ꯁꯦꯀ꯭ꯌꯨꯔꯤꯇꯤ ꯐꯣꯔꯁꯅ ꯄꯦꯇ꯭ꯔꯣꯂꯤꯡ ꯆꯠꯈꯤ꯫ ꯂꯝꯕꯤ ꯅꯥꯀꯜꯗ ꯕꯣꯔꯥꯈꯥꯎ ꯑꯃ ꯂꯩꯔꯝꯕ ꯊꯦꯡꯅꯕꯗ ꯆꯤꯡꯅꯗꯨꯅ ꯑꯁꯥꯝ ꯔꯥꯏꯐꯜꯁꯅ ꯃꯐꯝ ꯑꯗꯨꯗ ꯀꯣꯏꯁꯤꯟꯗꯨꯅ ꯊꯝꯈꯤ꯫ ꯅꯨꯄꯤ ꯂꯥꯟꯗ ꯁꯔꯨꯛ ꯌꯥꯈꯤꯕꯤ ꯃꯩꯇꯩ ꯄꯥꯉꯜ ꯅꯨꯄꯤꯁꯤꯡ ꯁꯛ ꯈꯪꯕꯤꯗꯕꯗ ꯄꯦꯟꯗꯕ ꯐꯣꯡꯗꯣꯔꯛꯂꯤ꯫ ꯀꯨꯝꯖꯤꯡ 1939ꯗ ꯊꯣꯛꯈꯤꯕ ꯅꯨꯄꯤ ꯂꯥꯟꯗ ꯁꯔꯨꯛ ꯌꯥꯈꯤꯕꯤ ꯊꯧꯅꯥ ꯐꯔꯕꯤ ꯃꯩꯇꯩ ꯄꯥꯉꯜ ꯅꯨꯄꯤꯁꯤꯡ ꯁꯛ ꯈꯪꯕꯤꯗꯕꯗ ꯄꯥꯉꯜ ꯁ꯭ꯇꯨꯗꯦꯟꯠꯁ ꯌꯨꯅꯤꯌꯟ ꯙꯅꯃꯟꯖꯨꯔꯤ ꯌꯨꯅꯤꯚꯔꯁꯤꯇꯤꯅ ꯌꯥꯅꯤꯡꯗꯕ ꯐꯣꯡꯗꯣꯔꯛꯂꯤ꯫ ꯑꯣꯔꯒꯅꯥꯏꯖꯦꯁꯟ ꯑꯁꯤꯒꯤ ꯑꯦꯛꯖꯤꯀ꯭ꯌꯨꯇꯤꯚ ꯀꯃꯤꯇꯤꯅ ꯊꯥꯗꯣꯔꯛꯄ ꯆꯦꯔꯣꯜꯗ ꯍꯥꯏ, ꯅꯨꯄꯤ ꯂꯥꯟꯗ ꯍꯛꯊꯦꯡꯅꯅ ꯁꯔꯨꯛ ꯌꯥꯈꯤꯕꯤ ꯃꯩꯇꯩ ꯄꯥꯉꯜ ꯅꯨꯄꯤꯁꯤꯡ ꯂꯩꯉꯥꯛꯅ ꯁꯛ ꯈꯪꯕꯤꯒꯗꯕꯅꯤ, ꯂꯩꯔꯤꯕ ꯄꯨꯋꯥꯔꯤꯒꯤ ꯑꯁꯦꯡꯕꯁꯤꯡ ꯑꯗꯨ ꯊꯤꯗꯣꯛꯇꯨꯅ ꯌꯦꯡꯕꯒ ꯂꯣꯏꯅꯅ ꯃꯁꯛ ꯈꯪꯅꯅꯕ ꯍꯣꯠꯅꯐꯝ ꯊꯣꯛꯏ꯫ ꯀꯨꯝꯖꯤꯡ 1939ꯗ ꯊꯣꯛꯈꯤꯕ ꯅꯨꯄꯤꯁꯤꯡꯒꯤ ꯈꯣꯡꯖꯪ ꯑꯗꯨꯗ ꯁꯔꯨꯛ ꯌꯥꯈꯤꯕꯁꯤꯡꯒꯤ ꯑꯣꯐꯤꯁꯤꯌꯦꯜ ꯂꯤꯁꯇ ꯄꯥꯉꯜ ꯅꯨꯄꯤꯁꯤꯡꯅ ꯂꯧꯈꯤꯕ ꯁꯤꯡꯊꯥꯅꯤꯡꯉꯥꯏ ꯑꯣꯏꯕ ꯊꯧꯗꯥꯡꯁꯤꯡ ꯑꯗꯨ ꯅꯥꯊꯩꯗꯨꯅ ꯁꯛꯈꯪꯕꯤꯗ꯭ꯔꯦ꯫ ꯑꯗꯨꯒꯨꯝꯕ ꯊꯧꯅꯥ ꯐꯔꯕꯤꯁꯤꯡ ꯑꯗꯨ ꯅꯥꯊꯩꯗꯨꯅ ꯊꯝꯕ ꯍꯥꯏꯕꯁꯤ ꯊꯧꯁꯥꯗꯕꯅꯤ꯫ ꯄꯨꯋꯥꯔꯤꯗ ꯃꯈꯣꯏꯅ ꯀꯠꯊꯣꯛꯄꯒ ꯂꯣꯏꯅꯅ ꯊꯧꯗꯥꯡ ꯂꯧꯔꯛꯈꯤ꯫ ꯄꯥꯉꯜ ꯅꯨꯄꯤ ꯀꯌꯥ ꯅꯨꯄꯤ ꯂꯥꯟꯗ ꯁꯔꯨꯛ ꯌꯥꯔꯨꯕ ꯑꯃꯗꯤ ꯀꯁꯇꯨꯔꯤ ꯒꯣꯗꯥꯎꯟ ꯊꯨꯒꯥꯏꯔꯨꯕꯒ ꯃꯔꯤ ꯂꯩꯅꯅ ꯖꯦꯜꯗ ꯊꯝꯕꯤꯈꯤ꯫ ꯑꯗꯨꯝ ꯑꯣꯏꯅꯃꯛ, ꯍꯧꯈꯤꯕ ꯆꯍꯤ 80 ꯑꯁꯤꯗ ꯃꯈꯣꯏꯕꯨ ꯁꯛ ꯈꯪꯕꯤꯗꯅ ꯂꯥꯛꯄ ꯑꯁꯤꯃꯛ ꯌꯥꯝꯅ ꯌꯥꯕ ꯉꯝꯂꯣꯏꯗꯕ ꯑꯃꯅꯤ꯫ ꯃꯔꯤ ꯂꯩꯅꯕ ꯑꯣꯊꯣꯔꯤꯇꯤꯅ ꯄꯨꯋꯥꯔꯤꯗ ꯑꯁꯣꯏꯕ ꯂꯩꯔꯤꯕ ꯑꯗꯨ ꯊꯤꯗꯣꯛꯇꯨꯅ ꯊꯧꯅꯥ ꯐꯔꯕ ꯄꯥꯉꯜ ꯅꯨꯄꯤꯁꯤꯡ ꯁꯛ ꯈꯪꯕꯤꯒꯗꯕꯅꯤ꯫ ꯑꯗꯨꯝ ꯈꯣꯡꯖꯪ ꯑꯗꯨꯗ ꯁꯔꯨꯛ ꯌꯥꯈꯤꯕ ꯅꯨꯄꯤ ꯑꯍꯨꯝ, ꯈꯦꯔꯒꯥꯎ ꯁꯕꯜ ꯂꯩꯀꯥꯏꯗꯒꯤ ꯁꯥꯔꯥ ꯕꯤꯕꯤ, ꯃꯄꯨꯔꯣꯏꯕ ꯅꯨꯔ ꯑꯂꯤ, ꯏꯕ꯭ꯔꯥꯍꯤꯝꯒꯤ ꯂꯣꯏꯅꯕꯤ ꯇꯣꯝꯕꯤ ꯕꯤꯕꯤ ꯑꯃꯁꯨꯡ ꯈꯦꯇ꯭ꯔꯤ ꯑꯋꯥꯡ ꯂꯩꯀꯥꯏꯗꯒꯤ ꯁꯥꯖꯧꯕꯤ ꯕꯤꯕꯤ, ꯃꯄꯨꯔꯣꯏꯕ ꯅꯨꯔ ꯑꯂꯤ ꯖꯦꯜꯗ ꯊꯝꯕꯤꯈꯤꯕꯅꯤ꯫ ꯑꯗꯨꯒ ꯀꯨꯝꯖꯤꯡ 1939ꯒꯤ ꯅꯨꯄꯤ ꯂꯥꯜ ꯑꯗꯨꯗ ꯄꯥꯉꯜ ꯅꯨꯄꯤ 28ꯁꯨ ꯁꯔꯨꯛ ꯌꯥꯈꯤꯕꯅꯤ ꯍꯥꯏꯅ ꯐꯣꯡꯗꯣꯔꯛꯂꯤ꯫ CBIꯅ ꯂꯧꯈꯠꯄ ꯀꯦꯁꯇ ꯁꯤꯈ꯭ꯔꯕ ꯃꯤꯑꯣꯏ ꯐꯥꯎꯕ ꯀꯧꯈꯠꯂꯛꯂꯦ꯫ ꯆꯍꯤ ꯑꯁꯤꯒꯤ ꯃꯦ 4ꯒꯤ ꯅꯨꯃꯤꯗꯥꯡ ꯑꯊꯦꯡꯕꯗ ꯀꯨꯀꯤ-ꯖꯣ ꯅꯨꯄꯤ ꯑꯅꯤꯒꯤ ꯑꯁꯤꯕ ꯍꯛꯆꯥꯡ ꯁꯛꯈꯪꯗꯕꯁꯤꯡꯅ ꯄꯨꯔꯛꯂꯒ ꯅꯣꯡꯃꯩꯕꯨꯡ ꯄꯨꯔꯥꯅꯥ ꯔꯥꯖꯕꯥꯔꯤꯒꯤ ꯂꯝꯕꯤ ꯃꯇꯥꯏꯗ ꯍꯨꯟꯗꯣꯛꯂꯝꯕ ꯊꯧꯗꯣꯛꯀ ꯃꯔꯤ ꯂꯩꯅꯅ CBI SITꯅ ꯂꯧꯈꯠꯄ ꯀꯦꯁꯇ ꯁꯤꯈ꯭ꯔꯕ ꯃꯤꯑꯣꯏ ꯐꯥꯎꯕ ꯋꯥꯍꯪ ꯄꯥꯎꯍꯪ ꯇꯧꯅꯅꯕ ꯀꯧꯈꯠꯂꯛꯄ ꯌꯥꯎꯔꯦ ꯍꯥꯏꯔꯤ꯫ ꯅꯨꯄꯤ ꯃꯆꯥ ꯑꯅꯤ ꯍꯥꯠꯂꯒ ꯂꯪꯊꯣꯛꯂꯝꯕ ꯀꯦꯁ ꯑꯗꯨꯒ ꯃꯔꯤ ꯂꯩꯅꯅ ꯀꯔꯤꯁꯨ ꯃꯔꯤ ꯂꯩꯅꯗꯕ ꯑꯃꯗꯤ ꯈꯪꯖꯗꯕ ꯄꯨꯔꯥꯅꯥ ꯔꯥꯖꯕꯥꯔꯤꯒꯤ ꯃꯤꯑꯣꯏ ꯀꯌꯥꯗ CBIꯅ ꯉꯥꯏꯍꯥꯛ ꯂꯩꯇꯅ ꯋꯥꯍꯪ ꯄꯥꯎꯍꯪ ꯇꯧꯗꯨꯅ ꯀꯤꯍꯟꯕꯒꯤ ꯊꯕꯛ ꯌꯥꯅꯤꯡꯗꯦ ꯍꯥꯏꯗꯨꯅ ꯉꯁꯤ ꯅꯣꯡꯃꯩꯕꯨꯡ ꯄꯨꯔꯥꯅꯥ ꯔꯥꯖꯕꯥꯔꯤꯗ ꯅꯨꯄꯤ ꯃꯌꯥꯝꯅ ꯋꯥꯀꯠ ꯃꯤꯐꯝ ꯐꯝꯈ꯭ꯔꯦ꯫ ꯋꯥꯀꯠ ꯃꯤꯐꯝ ꯑꯗꯨꯗ ꯁꯔꯨꯛ ꯌꯥꯈꯤꯕꯤ ꯄꯨꯔꯥꯅꯥ ꯔꯥꯖꯕꯥꯔꯤꯒꯤ ꯃꯩꯔꯥ ꯄꯥꯏꯕꯤ ꯂꯨꯆꯤꯡꯕꯤ ꯑꯥꯔ.ꯀꯦ. ꯄ꯭ꯔꯤꯌꯣꯂꯇꯥꯅ ꯐꯣꯡꯗꯣꯔꯛꯄꯗ, ꯃꯦ 3ꯗ ꯆꯨꯔꯆꯥꯟꯄꯨꯔꯗ ꯏꯔꯥꯡ ꯍꯧꯔꯛꯈ꯭ꯔꯕ ꯃꯇꯨꯡ ꯃꯦ 4ꯒꯤ ꯅꯨꯃꯤꯗꯥꯡꯗ, ꯅꯨꯃꯤꯗꯥꯡ ꯑꯊꯦꯡꯕꯗ ꯂꯩꯀꯥꯏ ꯑꯁꯤꯒꯤ ꯂꯝꯕꯤ ꯃꯇꯥꯏ ꯑꯃꯗ ꯀꯨꯀꯤ-ꯖꯣꯒꯤ ꯅꯨꯄꯤ ꯑꯅꯤ ꯑꯁꯤꯕ ꯍꯛꯆꯥꯡ ꯍꯨꯟꯗꯣꯛꯂꯝꯈꯤ꯫ ꯍꯥꯏꯔꯤꯕ ꯊꯧꯗꯣꯛ ꯑꯁꯤ ꯍꯛꯊꯦꯡꯅꯅ ꯂꯩꯀꯥꯏ ꯃꯤꯌꯥꯝꯅ ꯎꯍꯧꯕꯁꯨ ꯅꯠꯇꯦ, ꯑꯗꯨꯒ ꯀꯅꯥꯅ ꯍꯥꯠꯂꯒ ꯄꯨꯔꯛꯄꯅꯣ ꯍꯥꯏꯕꯁꯨ ꯈꯪꯕ ꯅꯠꯇꯦ꯫ ꯂꯥꯏꯕꯛ ꯊꯤꯕꯗꯤ ꯊꯧꯗꯣꯛ ꯑꯁꯤꯒꯤ ꯁꯤꯕꯤꯑꯥꯏ ꯑꯦꯁꯑꯥꯏꯇꯤꯅ ꯀꯦꯁ ꯑꯃ ꯂꯧꯈꯠꯇꯨꯅ ꯊꯤꯒꯠꯄ ꯍꯧꯈꯤꯕꯒ ꯂꯣꯏꯅꯅ ꯀꯔꯤꯁꯨ ꯈꯪꯖꯗꯕ ꯂꯩꯀꯥꯏ ꯑꯁꯤꯒꯤ ꯃꯤꯆꯝ ꯀꯌꯥꯕꯨ ꯉꯥꯏꯍꯥꯛ ꯂꯩꯇꯅ ꯀꯧꯈꯠꯇꯨꯅ ꯋꯥꯍꯪ ꯄꯥꯎꯍꯪ ꯇꯧꯕꯒꯤ ꯊꯕꯛ ꯂꯦꯞꯇꯅ ꯆꯠꯊꯔꯤ꯫ ꯊꯧꯑꯣꯡ ꯑꯁꯤꯅ ꯂꯩꯀꯥꯏ ꯑꯁꯤꯒꯤ ꯃꯤꯌꯥꯝ ꯇꯨꯝꯐꯝ ꯆꯥꯐꯝ ꯈꯪꯍꯟꯗꯕ ꯍꯥꯏꯕꯗꯨ ꯑꯣꯏꯍꯜꯂꯦ꯫ ꯄꯨꯝꯅꯃꯛ ꯑꯁꯤꯒꯤ ꯃꯊꯛꯇ ꯂꯩꯀꯥꯏ ꯑꯁꯤꯒꯤ ꯁꯤꯈ꯭ꯔꯕ ꯃꯤꯑꯣꯏꯒꯤ ꯃꯤꯡ ꯐꯥꯎꯕ ꯁꯤꯕꯤꯑꯥꯏꯅ ꯀꯧꯈꯠꯂꯛꯄꯗ ꯌꯥꯎꯔꯛꯄ ꯑꯁꯤ ꯑꯉꯛꯄ ꯄꯣꯛꯏ ꯍꯥꯏꯅꯁꯨ ꯃꯍꯥꯛꯅ ꯃꯈꯥ ꯇꯥꯅ ꯐꯣꯡꯗꯣꯛꯈꯤ꯫ ꯔꯤꯐ꯭ꯌꯨꯖꯤ ꯀꯨꯀꯤꯁꯤꯡꯕꯨ ꯃꯅꯤꯄꯨꯔꯒꯤ ꯑꯦꯁꯇꯤ ꯂꯤꯁꯇꯒꯤ ꯂꯧꯊꯣꯛꯅꯅꯕ ꯇꯛꯁꯤꯜꯂꯒꯅꯤ, ꯃꯍꯦꯁꯣꯔ ꯊꯧꯅꯥꯎꯖꯝ꯫ ꯃꯅꯤꯄꯨꯔꯗꯇ ꯅꯠꯇꯅ ꯃꯤꯇꯩꯁꯤꯡꯅ ꯈꯨꯟꯗꯥꯔꯤꯕ ꯃꯥꯂꯦꯝꯒꯤ ꯃꯐꯝ ꯀꯌꯥꯗ ꯄꯥꯡꯊꯣꯛꯅꯕꯒꯨꯝ ꯉꯁꯤ ꯂꯩꯕꯥꯛ ꯑꯁꯤꯒꯤ ꯀꯣꯅꯨꯡ ꯅ꯭ꯌꯨ ꯗꯤꯜꯂꯤꯗꯁꯨ 84ꯔꯛꯁꯨꯕ ꯅꯨꯄꯤ ꯂꯥꯟ ꯅꯤꯡꯁꯤꯡ 2023ꯒꯤ ꯊꯧꯔꯝ ꯄꯥꯡꯊꯣꯛꯈ꯭ꯔꯦ꯫ ꯊꯧꯔꯝ ꯑꯗꯨꯗ ꯃꯅꯤꯄꯨꯔꯒꯤ ꯌꯦꯜꯍꯧꯃꯤ ꯃꯤꯇꯩ ꯃꯩꯇꯩꯁꯤꯡꯕꯨ ꯁꯦꯗꯨꯜ ꯇ꯭ꯔꯥꯏꯕꯀꯤ ꯂꯤꯁꯇ ꯆꯟꯅꯅꯕ ꯋꯥꯐꯝꯈꯛ ꯅꯠꯇꯅ ꯕꯪꯒ꯭ꯂꯥꯗꯦꯁ ꯑꯃꯗꯤ ꯃ꯭ꯌꯥꯟꯃꯥꯔꯅꯆꯤꯡꯕ ꯂꯩꯕꯥꯛ ꯀꯌꯥꯗꯒꯤ ꯑꯥꯏꯟ ꯀꯥꯏꯅ ꯆꯪꯁꯤꯜꯂꯛꯂꯤꯕ ꯔꯤꯐ꯭ꯌꯨꯖꯤ ꯀꯨꯀꯤꯁꯤꯡꯅ ꯃꯅꯤꯄꯨꯔꯒꯤ ꯁꯦꯗꯨꯜ ꯇ꯭ꯔꯥꯏꯕ ꯂꯤꯁꯇ ꯌꯥꯎꯔꯤꯕꯁꯤ ꯂꯧꯊꯣꯛꯅꯅꯕ ꯂꯩꯕꯥꯛ ꯑꯁꯤꯒꯤ ꯇ꯭ꯔꯥꯏꯕꯦꯜ ꯑꯦꯐꯤꯌꯔꯁꯀꯤ ꯌꯨꯅꯤꯌꯟ ꯃꯤꯅꯤꯁꯇꯔ ꯑꯔꯖꯨꯟ ꯃꯨꯟꯗꯥꯗ ꯇꯛꯁꯤꯜꯂꯒꯅꯤ ꯍꯥꯏꯅ ꯑꯥꯔꯄꯤꯑꯥꯏꯒꯤ ꯅꯦꯁꯅꯦꯜ ꯁꯦꯀ꯭ꯔꯦꯇꯔꯤ ꯃꯍꯦꯁꯣꯔ ꯊꯧꯅꯥꯎꯖꯝꯅ ꯐꯣꯡꯗꯣꯛꯈ꯭ꯔꯦ꯫ ꯅ꯭ꯌꯨ ꯗꯤꯜꯂꯤꯗ ꯂꯩꯕ ꯃꯤꯇꯩ ꯅꯨꯄꯤꯁꯤꯡꯒꯤ ꯂꯨꯞ ꯅꯨꯐꯤꯅ ꯁꯤꯟꯗꯨꯅ ꯅ꯭ꯌꯨ ꯗꯤꯜꯂꯤꯒꯤ ꯅꯣꯔꯊ ꯀꯦꯝꯄꯁꯇ ꯂꯩꯕ ꯗꯤꯜꯂꯤ ꯌꯨꯅꯤꯚꯔꯁꯤꯇꯤꯗ ꯄꯥꯡꯊꯣꯛꯈꯤꯕ 84ꯔꯛꯁꯨꯕ ꯅꯨꯄꯤ ꯂꯥꯟ ꯅꯤꯡꯁꯤꯡ ꯊꯧꯔꯝ ꯑꯗꯨꯒ ꯃꯔꯤ ꯂꯩꯅꯅ Run for Unity of Manipur ꯍꯥꯏꯕ ꯄꯥꯎꯖꯦꯜ ꯄꯨꯕ ꯂꯝꯁꯥꯡ ꯂꯝꯖꯦꯜ ꯑꯃꯁꯨ ꯄꯥꯡꯊꯣꯛꯈꯤ꯫ ꯁꯛꯅꯥꯏꯔꯕ ꯑꯏꯕꯤ ꯔꯥꯃꯤ ꯅꯤꯔꯟꯖꯟ ꯗꯦꯁꯥꯏ, ꯑꯣꯂꯦꯝꯄꯤꯛ ꯁꯤꯜꯚꯔ ꯃꯦꯗꯥꯂꯤꯁ ꯁꯥꯏꯈꯣꯝ ꯃꯤꯔꯥꯕꯥꯏ ꯆꯅꯨ, ꯁꯩꯁꯛꯄ ꯅꯕ ꯚꯣꯜꯀꯦꯅꯣ, ꯃꯪꯀꯥ ꯃꯌꯥꯡꯂꯝꯕꯝ, ꯑꯦꯛꯇ꯭ꯔꯦꯁ ꯁꯣꯃꯥ ꯂꯥꯏꯁ꯭ꯔꯝ ꯑꯃꯗꯤ ꯄꯣꯛꯅꯐꯝ ꯄꯥꯎꯆꯦꯒꯤ ꯄꯥꯎꯃꯤ ꯁꯣꯅꯤꯌꯥ ꯁꯣꯔꯦꯟ ꯁꯥꯡꯕꯝꯅꯆꯤꯡꯕ ꯃꯤꯑꯣꯏ ꯀꯌꯥꯅ ꯁꯔꯨꯛ ꯌꯥꯗꯨꯅ ꯄꯥꯡꯊꯣꯛꯈꯤꯕ ꯊꯧꯔꯝ ꯑꯗꯨꯗ ꯑꯥꯔꯄꯤꯑꯥꯏ ꯑꯊꯋꯥꯂꯦꯒꯤ ꯅꯦꯁꯅꯦꯜ ꯁꯦꯀ꯭ꯔꯦꯇꯔꯤ ꯃꯍꯦꯁꯣꯔꯅ ꯃꯈꯥ ꯇꯥꯅ ꯍꯥꯏ, ꯆꯍꯤ ꯈꯨꯗꯤꯡꯒꯤ ꯄꯥꯡꯊꯣꯛꯇꯨꯅ ꯂꯥꯛꯂꯤꯕ ꯅꯨꯄꯤ ꯂꯥꯟ ꯅꯤꯡꯁꯤꯡ ꯊꯧꯔꯝ ꯑꯁꯤ ꯃꯅꯤꯄꯨꯔ ꯄꯨꯋꯥꯔꯤꯒꯤ ꯌꯥꯝꯅ ꯃꯔꯨ ꯑꯣꯏꯕ ꯅꯨꯃꯤꯠꯅꯤ꯫ ꯑꯗꯨꯕꯨ ꯆꯍꯤ ꯑꯁꯤꯒꯤ ꯑꯣꯏꯅꯗꯤ ꯉꯁꯤꯒꯤ ꯅꯨꯃꯤꯠ ꯑꯁꯤ ꯑꯆꯝꯕ ꯅꯨꯃꯤꯠ ꯑꯃꯗꯤ ꯅꯠꯇꯦ꯫ ꯑꯔꯣꯏꯕꯗ ꯀꯟꯇꯦꯟꯠꯁꯤꯡ ꯑꯁꯤꯒꯤ ꯃꯔꯨꯑꯣꯏꯕ ꯄꯥꯎ ꯈꯔ ꯑꯁꯤꯕꯨ ꯄꯥꯎꯗꯝꯖꯔꯤꯕ ꯃꯅꯤꯄꯨꯔ ꯂꯣꯀꯦꯜ ꯅ꯭ꯌꯨꯁ ꯌꯨꯇꯨꯕ ꯆꯦꯅꯦꯜ ꯑꯁꯤꯗꯒꯤ ꯌꯦꯡꯕꯤꯔꯤꯕ ꯄꯨꯝꯅꯃꯛꯄꯨ ꯊꯥꯒꯠꯆꯔꯤ꯫ ꯆꯦꯅꯦꯜ ꯑꯁꯤꯅ ꯑꯗꯣꯝꯗ ꯀꯥꯟꯅꯔꯕꯗꯤ ꯁꯕꯁꯀ꯭ꯔꯥꯏꯕ ꯇꯧꯕꯤꯗ꯭ꯔꯤꯕꯁꯤꯡꯅ ꯁꯕꯁꯀ꯭ꯔꯥꯏꯕ ꯇꯧꯕꯤꯔꯝꯃꯨ, ꯂꯣꯏꯅꯅ ꯂꯥꯏꯛ ꯑꯦꯟ ꯁꯤꯌꯔ ꯇꯧꯕꯁꯨ ꯀꯥꯎꯕꯤꯒꯅꯨ꯫ ꯄꯨꯝꯅꯃꯛꯄꯨ ꯑꯃꯨꯛ ꯍꯟꯅ ꯊꯥꯒꯠꯆꯔꯤ꯫